ꯆꯤꯡꯂꯦꯟ, ꯚꯥꯏ ꯍꯥꯏꯗꯣꯏꯔꯥ ꯀꯩ ꯍꯥꯏꯗꯣꯏꯅꯣ ꯈꯪꯗꯦ꯫ ꯄꯥꯔꯤ, ꯆꯍꯤꯕꯨꯗꯤ ꯑꯩꯅ ꯑꯃꯅꯤ ꯍꯜꯂꯝꯗꯣꯏ ꯃꯥꯜꯂꯦ꯫ ꯍꯥꯏꯗꯤ ꯑꯩꯈꯣꯏ ꯁꯅꯥꯊꯣꯏ ꯀ꯭ꯂꯥꯁ ꯄꯨꯟꯕꯅꯤꯅ꯫ ꯀꯩꯁꯨ ꯀꯥꯏꯗꯦꯗ, ꯚꯥꯏ ꯀꯧꯔꯁꯨ꯫ ꯆꯤꯡꯂꯦꯟ ꯄꯥꯔꯤꯒꯤ ꯋꯥꯍꯩ ꯑꯗꯨꯗ ꯁꯥꯎꯅꯤꯡꯂꯝꯃꯤ꯫ ꯑꯗꯨꯒ ꯃꯊꯟꯇ ꯃꯨꯔꯨꯝ ꯃꯨꯔꯨꯝ ꯁꯣꯜꯂꯤ꯫ ꯑꯩꯈꯣꯏ ꯁꯅꯥꯊꯣꯏ ꯀꯥꯏꯅ꯫ ꯃꯥꯒ ꯁꯅꯥꯊꯣꯏꯒ ꯏꯃꯨꯡ ꯃꯅꯨꯡꯒꯤ ꯇꯥꯏꯞꯇꯒ ꯋꯥ ꯉꯥꯡꯉꯤꯅꯦ꯫ ꯆꯤꯡꯂꯦꯟ, ꯑꯗꯣ ꯚꯥꯏꯒꯤ ꯃꯤꯡꯗꯣ ꯄꯥꯔꯤ ꯍꯥꯏꯕ ꯅꯠꯇ꯭ꯔꯣ? ꯄꯥꯔꯤ, ꯃꯥꯅꯦ꯫ ꯆꯤꯡꯂꯦꯟ, ꯚꯥꯏꯒ ꯁꯅꯥꯊꯣꯏꯒꯁꯤꯕꯨ ꯀꯔꯤ ꯔꯤꯂꯦꯁꯟꯅꯣ ꯂꯩꯔꯤꯁꯤꯕꯣ? ꯄꯥꯔꯤ, ꯁꯦꯡꯅ ꯍꯥꯏꯔꯕꯗ ꯃꯥ ꯑꯩ ꯀꯩꯁꯨ ꯊꯣꯛꯅꯗꯦ꯫ ꯃꯣꯏꯒꯤ ꯐꯦꯃꯤꯂꯤꯒ ꯑꯩꯈꯣꯏ ꯐꯦꯃꯤꯂꯤꯒ ꯍꯥꯟꯅꯗꯒꯤ ꯈꯪꯅꯔꯛꯏ꯫ ꯑꯗꯨꯒ ꯍꯧꯖꯤꯛꯅ ꯁꯅꯥꯊꯣꯏꯁꯦ ꯑꯩꯒ꯫ ꯇꯟꯖꯥꯗꯨꯗ ꯁꯅꯥꯊꯣꯏ, ꯇꯝꯐꯥ ꯆꯪꯂꯛꯏ꯫ ꯇꯝꯐꯥ, ꯆꯥ ꯊꯛꯁꯦ ꯍꯥꯏꯔꯒ ꯇꯝꯐꯥ, ꯁꯅꯥꯊꯣꯏ ꯐꯝꯃꯤ꯫ ꯇꯝꯐꯥ, ꯇꯥꯃꯣ ꯍꯥꯏꯗꯣꯏꯔꯥ ꯀꯩꯅꯣ? ꯄꯥꯔꯤ, ꯇꯥꯃꯣ ꯀꯧꯔꯁꯨ ꯀꯩꯁꯨ ꯀꯥꯏꯗꯦꯗ꯫ ꯇꯝꯐꯥ, ꯆꯥꯁꯦ ꯄꯥꯏꯌꯨ꯫ ꯄꯥꯔꯤ ꯇꯝꯐꯥꯒꯤ ꯃꯈꯨꯠꯇꯒꯤ ꯆꯥꯗꯨ ꯂꯧꯏ꯫ ꯑꯁꯨꯝꯅ ꯃꯈꯣꯏ ꯆꯥ ꯊꯛꯄ ꯂꯣꯏꯅꯔꯝꯃꯤ꯫ ꯅꯨꯡꯁꯤ ꯆꯪꯂꯛꯏ꯫ ꯅꯣꯏꯕꯨ ꯆꯥꯛ ꯆꯥꯅꯕ ꯇꯧꯔꯁꯤꯗꯅ꯫ ꯆꯤꯡꯂꯦꯟ, ꯍꯣꯏ ꯏꯃꯥ, ꯊꯤꯕꯤꯔꯝꯃꯣ꯫ ꯅꯨꯡꯁꯤ, ꯍꯣꯏ ꯍꯣꯏ, ꯏꯃꯥ ꯊꯤꯔꯝꯃꯒꯦꯀꯣ꯫ ꯅꯣꯏꯁꯨ ꯂꯥꯛꯅꯕ ꯇꯧꯔꯣ꯫ ꯆꯤꯡꯂꯦꯟ, ꯍꯣꯏ꯫ ꯅꯨꯡꯁꯤ ꯊꯣꯛꯈꯤ꯫ ꯇꯝꯐꯥ, ꯑꯗꯨꯗꯤ ꯆꯥꯛ ꯆꯥꯅꯕ ꯇꯧꯔꯁꯦ꯫ ꯁꯅꯥꯊꯣꯏ, ꯂꯥꯛꯑꯣ, ꯊꯣꯛꯑꯁꯦ꯫ ꯁꯅꯥꯊꯣꯏ, ꯍꯣꯏ꯫ ꯇꯝꯐꯥ, ꯇꯥꯃꯣ, ꯅꯣꯏꯁꯨ ꯊꯣꯛꯂꯛꯑꯣ, ꯁꯅꯥꯊꯣꯏꯒ ꯆꯠꯂꯝꯃꯒꯦ꯫ ꯆꯤꯡꯂꯦꯟ, ꯍꯣꯏ ꯍꯣꯏ, ꯊꯣꯛꯑꯝꯃꯣ ꯊꯣꯛꯑꯝꯃꯣ, ꯑꯩꯈꯣꯏꯁꯨ ꯊꯣꯛꯂꯛꯑꯒꯦ꯫ ꯇꯝꯐꯥ, ꯁꯅꯥꯊꯣꯏ ꯊꯣꯛꯈꯤ꯫ ꯆꯤꯡꯂꯦꯟ, ꯚꯥꯏ, ꯊꯣꯛꯑꯁꯦ꯫ ꯄꯥꯔꯤ, ꯍꯣꯏ꯫ ꯆꯤꯡꯂꯦꯟ ꯑꯃꯗꯤ ꯄꯥꯔꯤꯁꯨ ꯊꯣꯛꯂꯛꯏ꯫ ꯏꯕꯣꯍꯜ, ꯂꯥꯛꯑꯣ ꯂꯥꯛꯑꯣ, ꯆꯥꯛ ꯆꯥꯅꯕ ꯇꯧꯔꯁꯤ꯫ ꯑꯁꯨꯝꯅ ꯆꯥꯛ ꯆꯥꯅꯔꯝꯃꯤ꯫ ꯅꯨꯡꯁꯤ, ꯏꯆꯥꯁꯤꯡꯒꯤ ꯑꯋꯥꯠ ꯑꯄꯥ ꯍꯥꯏꯔꯛꯎꯀꯣ꯫ ꯆꯤꯡꯂꯦꯟ, ꯏꯃꯥ, ꯃꯈꯟꯗꯣ ꯈꯔ ꯍꯥꯞꯄꯤꯔꯛꯑꯣ꯫ ꯅꯨꯡꯁꯤ, ꯍꯣꯏ ꯍꯣꯏ꯫ ꯏꯕꯨꯡꯉꯣ, ꯅꯪꯒꯤꯗꯤ? ꯄꯥꯔꯤ, ꯏꯃꯥ ꯌꯥꯔꯅꯤ꯫ ꯑꯁꯨꯝꯅ ꯃꯈꯣꯏ ꯆꯥꯛ ꯇꯣꯛꯂꯝꯃꯤ꯫ ꯏꯕꯣꯍꯜ, ꯅꯣꯏꯕꯨ ꯆꯠꯂꯒꯦ ꯍꯥꯏꯔꯣ? ꯄꯥꯔꯤ, ꯍꯣꯏ ꯄꯥꯕꯨꯡ, ꯄꯨꯡꯁꯨ 9 ꯇꯥꯗꯣꯔꯦ꯫ ꯑꯩꯈꯣꯏ ꯍꯟꯅꯕ ꯇꯧꯔꯒꯦ꯫ ꯏꯕꯣꯍꯜ, ꯍꯣꯏ ꯍꯣꯏ, ꯑꯗꯨꯗꯤ ꯆꯠꯅꯕ ꯇꯧꯔꯣ꯫ ꯄꯥꯔꯤ, ꯍꯣꯏ ꯄꯥꯕꯨꯡ꯫ ꯁꯅꯥꯊꯣꯏ, ꯂꯥꯛꯑꯣ, ꯆꯠꯅꯕ ꯇꯧꯔꯁꯦ꯫ ꯁꯅꯥꯊꯣꯏ, ꯍꯣꯏ, ꯑꯗꯨꯗꯤ ꯇꯝꯐꯥ, ꯆꯠꯂꯒꯦꯀꯣ꯫ ꯏꯃꯥ, ꯆꯠꯂꯨꯈꯤꯒꯦ꯫ ꯅꯨꯡꯁꯤ, ꯍꯣꯏ ꯍꯣꯏ, ꯆꯠꯂꯣ꯫ ꯄꯥꯔꯤ, ꯁꯅꯥꯊꯣꯏ ꯆꯠꯈꯤ꯫ ꯆꯤꯡꯂꯦꯟ ꯃꯄꯨꯛꯅꯤꯡ ꯅꯨꯡꯁꯤꯔꯝꯃꯤ꯫ ꯁꯅꯥꯊꯣꯏꯅ ꯃꯉꯣꯟꯗ ꯀꯩꯁꯨ ꯍꯥꯏꯔꯝꯗꯕꯗꯨꯗ ꯁꯅꯥꯊꯣꯏ ꯍꯣꯏ ꯃꯌꯨꯝ ꯌꯧꯔꯝꯃꯤ꯫ ꯃꯦꯝꯃ ꯊꯣꯡꯒꯥꯜꯗ ꯃꯆꯥ ꯍꯜꯂꯛꯄ ꯉꯥꯏꯔꯝꯃꯤ꯫ ꯃꯦꯝꯃ, "ꯅꯣꯏ ꯂꯥꯛꯑꯦꯗꯅ꯫ ꯏꯃꯥꯗꯤ ꯏꯆꯥꯁꯤꯡ ꯂꯥꯛꯃꯟꯗꯕꯗꯨꯗ ꯅꯨꯡꯁꯥ ꯊꯤꯔꯨꯔꯕꯅꯤ꯫" ꯄꯥꯔꯤ, "ꯏꯃꯥ, ꯑꯗꯨꯗꯤ ꯑꯩꯁꯨ ꯍꯟꯅꯕ ꯇꯧꯔꯒꯦ꯫" ꯃꯦꯝꯃ, "ꯍꯣꯏ, ꯍꯣꯏ꯫" ꯄꯥꯔꯤ, "ꯁꯅꯥꯊꯣꯏ, ꯆꯠꯂꯒꯦꯀꯣ꯫" ꯁꯅꯥꯊꯣꯏ, "ꯍꯣꯏ꯫" ꯄꯥꯔꯤ ꯆꯠꯈꯤ꯫ ꯑꯁꯨꯝꯅ ꯅꯨꯃꯤꯠ ꯑꯗꯨ ꯑꯁꯨꯝ ꯍꯧꯖꯤꯟꯈꯤ꯫ ꯊꯔꯣ, "ꯏꯕꯨꯡꯉꯣ, ꯅꯪꯕꯨ ꯍꯧꯒꯠꯂꯕꯣ? ꯊꯦꯡꯉꯤꯅꯦ ꯅꯪꯕꯣ꯫ ꯁꯅꯥꯊꯣꯏ ꯍꯣꯏꯗ ꯆꯠꯇꯣꯏ ꯅꯠꯇ꯭ꯔꯣ?" ꯄꯥꯔꯤ, "ꯍꯣꯏ ꯏꯃꯥ, ꯆꯠꯇꯣꯏꯅꯦ꯫ ꯄꯨꯡꯕꯨ ꯀꯌꯥ ꯇꯥꯈ꯭ꯔꯒꯦ?" ꯊꯔꯣ, "ꯄꯨꯡ 8 ꯇꯥꯗꯣꯔꯦꯅꯦ꯫" ꯄꯥꯔꯤ, "ꯍꯥ?" ꯍꯥꯏꯔꯒ ꯄꯥꯔꯤ ꯊꯨꯅ ꯌꯥꯡꯅ ꯍꯧꯒꯠꯈꯤ꯫ ꯊꯔꯣ, "ꯃꯁꯤ ꯑꯉꯥꯡꯁꯤꯗꯤ꯫" ꯆꯤꯡꯂꯦꯟ ꯆꯥꯛ ꯇꯣꯛꯂꯒ ꯀꯣꯂꯦꯖ ꯆꯠꯅꯕ ꯊꯣꯛꯂꯛꯏ꯫ "ꯇꯝꯐꯥ! ꯇꯝꯐꯥ! ꯇꯝꯐꯥ! ꯇꯥꯃꯣ, ꯑꯩꯗꯤ ꯆꯠꯂꯔꯣꯏꯌꯦ꯫" ꯆꯤꯡꯂꯦꯟ, "ꯐꯔꯦꯗ, ꯉꯁꯤꯗꯤ ꯃꯗꯨꯒꯤ ꯄꯥꯔꯤ ꯍꯥꯏꯕꯗꯨꯅ ꯁꯅꯥꯊꯣꯏꯒꯤ ꯃꯇꯨꯡ ꯏꯟꯅ ꯏꯟꯅꯗꯅ ꯃꯥ ꯉꯁꯤꯗꯤ ꯈꯪꯅꯤꯗꯅ, ꯁꯅꯥꯊꯣꯏꯗꯣ ꯑꯩꯒꯤ ꯃꯅꯤꯡ ꯅꯞꯍꯟꯒꯦꯕ꯫ ꯏꯃꯥ, ꯑꯩ ꯆꯠꯂꯦꯍꯦ!" ꯍꯥꯏꯔꯒ ꯆꯤꯡꯂꯦꯟ ꯆꯠꯈꯤ꯫ ꯁꯅꯥꯊꯣꯏꯁꯨ ꯂꯣꯏꯁꯤꯟꯕ ꯂꯣꯏꯗꯨꯅ ꯊꯣꯛꯂꯛꯏ꯫ ꯑꯁꯣꯝꯗꯅ ꯄꯥꯔꯤ ꯆꯥꯛꯐꯥꯎ ꯆꯥꯗꯅ ꯂꯥꯛꯏ ꯁꯅꯥꯊꯣꯏ ꯍꯣꯏꯗ꯫ ꯃꯦꯝꯃ, "ꯏꯕꯦꯝꯃ, ꯅꯪꯕꯨ ꯂꯣꯏꯔꯕꯣ? ꯀꯩꯅꯣꯅꯦ, ꯉꯁꯤꯗꯤ ꯏꯕꯨꯡꯉꯣ ꯄꯥꯔꯤꯗꯨꯕꯨ ꯀꯩꯗꯧꯔꯖꯥꯠꯅꯣ?" ꯄꯥꯔꯤ ꯂꯥꯛꯏ꯫ ꯃꯦꯝꯃ, "ꯑꯩꯗꯤ ꯅꯪ ꯂꯥꯛꯑꯔꯣꯏꯗ꯭ꯔꯅ ꯍꯥꯏꯔꯝꯃꯤꯅꯦ꯫" ꯄꯥꯔꯤ, "ꯏꯃꯥ, ꯑꯩ ꯉꯁꯤꯗꯤ ꯈꯔ ꯊꯦꯡꯈ꯭ꯔꯦ꯫ ꯁꯅꯥꯊꯣꯏ, ꯂꯥꯛꯑꯣ, ꯆꯠꯂꯁꯦ꯫" ꯁꯅꯥꯊꯣꯏ, "ꯍꯣꯏ꯫" ꯄꯥꯔꯤ, ꯁꯅꯥꯊꯣꯏ ꯆꯠꯈꯤ꯫ ꯆꯤꯡꯂꯦꯟ ꯀꯣꯂꯦꯖ ꯌꯧꯔꯝꯃꯤ꯫ ꯄꯥꯔꯤ, "ꯁꯅꯥꯊꯣꯏ, ꯅꯣꯡꯃ ꯑꯩꯈꯣꯏ ꯑꯅꯤ ꯀꯗꯥꯏꯗꯅꯣꯃ ꯀꯣꯏꯔꯨꯁꯤꯕ?" ꯁꯅꯥꯊꯣꯏ, "ꯍꯣꯏ, ꯀꯣꯟꯅ ꯆꯠꯁꯦ꯫" ꯄꯥꯔꯤ, "ꯅꯪꯀꯣ, ꯀꯣꯂꯦꯖꯇ ꯏꯔꯥꯡꯒ ꯇꯧꯅꯨꯀꯣ꯫" ꯁꯅꯥꯊꯣꯏ, "ꯀꯥꯏꯗꯒꯤꯅꯣꯗ, ꯇꯧꯗꯦ꯫" ꯄꯥꯔꯤ, "ꯑꯣ, ꯌꯥꯝ ꯃꯔꯝ ꯃꯣꯛꯏꯖꯥꯠꯅꯤꯅꯦ꯫" ꯑꯁꯨꯝꯅ ꯋꯥꯔꯤ ꯁꯥꯟꯅ ꯁꯥꯟꯅꯅ ꯀꯣꯂꯦꯖ ꯌꯧꯔꯝꯃꯤ꯫ ꯆꯤꯡꯂꯦꯟ, "ꯃꯁꯤꯒꯤ ꯅꯨꯄꯥꯁꯦ ꯉꯁꯤꯗꯤ ꯈꯪꯅꯤꯕ꯫ ꯅꯨꯄꯤꯁꯤ ꯃꯥꯒꯤ ꯃꯔꯤ ꯁꯤꯗꯣꯛꯅꯗꯦ ꯍꯥꯏ꯫ ꯑꯗꯨꯒ ꯃꯥꯅ ꯑꯩꯒꯤ ꯅꯨꯄꯤꯁꯤꯕꯨ ꯊꯤꯟꯗꯣꯛ ꯊꯤꯟꯖꯤꯟꯒ ꯇꯧꯗꯅ꯫ ꯃꯥ ꯍꯣꯔꯦꯟꯗꯤ ꯅꯨꯡꯉꯥꯏꯅꯤ꯫" ꯍꯥꯏꯔꯒ ꯆꯤꯡꯂꯦꯟ ꯁꯅꯥꯊꯣꯏꯒꯤ ꯃꯅꯥꯛꯇ ꯂꯥꯛꯏ꯫ ꯆꯤꯡꯂꯦꯟ, "ꯁꯅꯥꯊꯣꯏ, ꯂꯥꯛꯑꯣ, ꯆꯪꯉꯁꯦ꯫" ꯄꯥꯔꯤꯅ ꯑꯃꯨꯛ ꯈꯜꯂꯤ, "ꯃꯁꯤꯒꯤ ꯅꯨꯄꯥꯁꯤꯅ ꯑꯩꯒꯤ ꯆꯥꯟꯁ ꯑꯃꯨꯛ ꯃꯥꯡꯍꯜꯂꯦꯕ꯫ ꯃꯁꯤ ꯁꯅꯥꯊꯣꯏꯗ ꯀꯩꯅꯣꯝꯃ ꯈꯟꯕ ꯃꯥꯜꯂꯦ꯫" ꯁꯅꯥꯊꯣꯏ, "ꯍꯣꯏ, ꯆꯪꯉꯁꯦ꯫ ꯑꯗꯨꯗꯤ ꯄꯥꯔꯤ, ꯑꯩ ꯆꯪꯉꯒꯦꯀꯣ꯫" ꯄꯥꯔꯤ, "ꯍꯣꯏ, ꯆꯪꯉꯣ꯫ ꯑꯗꯣ ꯍꯣꯔꯦꯟꯗꯤ ꯄꯨꯡ ꯀꯌꯥꯗ ꯂꯥꯛꯎꯒꯦ?" ꯁꯅꯥꯊꯣꯏ, ꯉꯁꯤꯗꯤ ꯀ꯭ꯂꯥꯁ ꯇꯧꯔꯣꯏ, ꯑꯗꯨꯅ ꯑꯃꯗ ꯂꯥꯛꯑꯣ꯫" ꯄꯥꯔꯤ, "ꯍꯣꯏ, ꯍꯣꯏ, ꯆꯪꯉꯣ꯫" ꯆꯤꯡꯂꯦꯟ, ꯁꯅꯥꯊꯣꯏ ꯆꯪꯈꯤ꯫ ꯍꯦꯂꯦꯟ, "ꯁꯅꯥꯊꯣꯏ, ꯅꯣꯏꯒꯤ ꯄ꯭ꯔꯦꯛꯇꯤꯁ ꯇꯧꯅꯕ ꯔꯨꯝ ꯅꯝꯕꯔ 2ꯗ ꯇꯥꯕꯅꯦ꯫" ꯁꯅꯥꯊꯣꯏ, "ꯑꯣ꯫" ꯆꯤꯡꯂꯦꯟ, ꯁꯅꯥꯊꯣꯏ ꯔꯨꯝ ꯅꯝꯕꯔ 2ꯗ ꯆꯪꯂꯛꯏ꯫ ꯅꯤꯡꯊꯦꯝ ꯑꯃꯗꯤ ꯖꯦꯂꯤꯁꯁꯨ ꯂꯩꯔꯝꯃꯤ꯫ ꯖꯦꯂꯤꯁ, "ꯚꯥꯏ ꯆꯤꯡꯂꯦꯟ, ꯅꯪ ꯂꯥꯛꯑꯦ?" ꯆꯤꯡꯂꯦꯟ, "ꯍꯣꯏ ꯚꯥꯏ꯫" "ꯚꯥꯏ ꯅꯤꯡꯊꯦꯝ, ꯅꯣꯏꯒꯤꯁꯤ ꯀꯔꯝꯕ ꯇꯧꯗꯣꯏꯅꯣ? ꯁꯅꯥꯊꯣꯏꯗꯤ ꯌꯥꯝ ꯆꯣꯡꯐꯟꯕꯗꯤ ꯌꯥꯔꯣꯏ, ꯑꯗꯨꯅ ꯈꯔ ꯆꯝꯕ ꯇꯧꯗ꯭ꯔꯗꯤ ꯌꯥꯔꯣꯏ꯫" ꯅꯤꯡꯊꯦꯝ, "ꯚꯥꯏ, ꯑꯩꯁꯨ ꯈꯜꯂꯝꯃꯤꯅꯤ꯫ ꯑꯗꯨꯗꯤ ꯍꯟꯗꯛꯀꯤ ꯃꯤꯠꯂꯨ ꯐꯤꯂꯝꯗꯨꯒꯤ ꯒꯣꯀꯨꯜꯒ ꯕꯂꯥꯒꯅ ꯑꯦꯛ ꯇꯧꯕ ꯑꯗꯨꯅ ꯐꯗꯣꯏ ꯃꯥꯜꯂꯦ꯫ ꯌꯥꯝꯅ ꯆꯝꯅ ꯐꯖꯕꯅꯦ꯫" ꯆꯤꯡꯂꯦꯟ, "ꯍꯣꯏ, ꯑꯗꯨꯅ ꯐꯔꯅꯤ꯫ ꯁꯅꯥꯊꯣꯏ, ꯑꯗꯨꯅ ꯐꯔꯅꯤ꯫" ꯁꯅꯥꯊꯣꯏ, "ꯍꯣꯏ꯫" ꯖꯦꯂꯤꯁ, "ꯑꯗꯨꯗꯤ ꯆꯤꯡꯂꯦꯟ ꯑꯩꯈꯣꯏ ꯑꯅꯤ ꯊꯣꯛꯑꯝꯃꯒꯦ꯫ ꯅꯣꯏ ꯑꯅꯤ ꯇꯥꯟꯅꯔꯝꯃꯣ꯫" ꯆꯤꯡꯂꯦꯟ ꯖꯦꯂꯤꯁꯇ ꯌꯦꯡꯂꯛꯏ꯫ ꯖꯦꯂꯤꯁꯅ ꯈꯪꯉꯤ ꯆꯤꯡꯂꯦꯟꯅ ꯌꯦꯡꯂꯛꯂꯤꯕꯗꯨ꯫ ꯖꯦꯂꯤꯁ, "ꯀꯩꯗꯧꯔꯒꯦ ꯚꯥꯏ? ꯑꯩꯉꯣꯟꯗ ꯆꯥꯒꯗꯣꯏꯒꯤ ꯌꯦꯡꯉꯤꯗꯨꯕꯣ? ꯁꯅꯥꯊꯣꯏꯁꯦ ꯀꯩꯁꯨ ꯇꯧꯔꯣꯏꯌꯦ꯫ ꯅꯤꯡꯊꯦꯝꯒꯤ ꯃꯅꯥꯛꯇ ꯂꯩꯕꯕꯨ ꯀꯩꯗꯧꯒꯦ?" ꯆꯤꯡꯂꯦꯟ, "ꯑꯗꯨꯒꯤ ꯅꯠꯇꯦꯗ ꯚꯥꯏ꯫ ꯁꯅꯥꯊꯣꯏ, ꯅꯤꯡꯊꯦꯝꯒ ꯅꯣꯏ ꯑꯅꯤ ꯈꯟꯅꯔꯝꯃꯨꯀꯣ꯫" ꯁꯅꯥꯊꯣꯏ, "ꯍꯣꯏ꯫" ꯍꯥꯏꯔꯒ ꯆꯤꯡꯂꯦꯟ, ꯖꯦꯂꯤꯁ ꯊꯣꯛꯈꯤ꯫ ꯅꯤꯡꯊꯦꯝ ꯁꯅꯥꯊꯣꯏꯗ ꯃꯨꯟꯅ ꯌꯦꯡꯂꯒ ꯂꯩ꯫ ꯁꯅꯥꯊꯣꯏ ꯅꯤꯡꯊꯦꯝꯅ ꯃꯉꯣꯟꯗ ꯌꯦꯡꯉꯤꯗꯨ ꯎꯔꯝꯃꯤ꯫ ꯅꯤꯡꯊꯦꯝ, "ꯀꯩꯗꯧꯔꯒꯦ?" ꯅꯤꯡꯊꯦꯝ, "ꯀꯩꯁꯨ ꯇꯧꯗꯦ꯫ ꯑꯩꯈꯣꯏ ꯑꯅꯤꯒꯤꯁꯦ ꯃꯁꯤꯅ ꯐꯔꯅꯤ꯫" ꯁꯅꯥꯊꯣꯏ, "ꯍꯣꯏ꯫" ꯑꯁꯨꯝꯅ ꯅꯤꯡꯊꯦꯝ, ꯁꯅꯥꯊꯣꯏ ꯏꯁꯩꯗꯨ ꯄ꯭ꯔꯦꯛꯇꯤꯁ ꯇꯧꯃꯤꯟꯅꯔꯝꯃꯤ꯫ ꯑꯁꯨꯝꯅ ꯀꯣꯂꯦꯖ ꯃꯇꯝ ꯂꯣꯏꯗꯨꯅ ꯊꯣꯛꯅꯔꯛꯏ꯫ ꯄꯥꯔꯤ ꯉꯥꯏꯗꯨꯅ ꯂꯩꯔꯝꯃꯤ꯫ ꯆꯤꯡꯂꯦꯟ ꯄꯥꯔꯤꯅ ꯉꯥꯏꯔꯤꯕꯗꯨ ꯎꯔꯝꯃꯤ꯫ ꯆꯤꯡꯂꯦꯟ, "ꯁꯅꯥꯊꯣꯏ, ꯉꯁꯤꯗꯤ ꯇꯝꯐꯥꯁꯨ ꯂꯥꯛꯇꯦ꯫ ꯉꯁꯤꯗꯤ ꯑꯩꯒ ꯆꯠꯃꯤꯟꯅꯈ꯭ꯔꯁꯦ꯫" ꯁꯅꯥꯊꯣꯏ, "ꯌꯥꯔꯅꯤ, ꯑꯩ ꯄꯥꯔꯤꯅ ꯂꯧꯕ ꯂꯥꯛꯑꯅꯤꯌꯦ꯫" ꯆꯤꯡꯂꯦꯟ ꯁꯧꯔꯥꯡꯅꯅ ꯍꯥꯏꯔꯛꯏ꯫ "ꯍꯦꯛ ꯇꯧꯕꯒ ꯄꯥꯔꯤ, ꯄꯥꯔꯤ, ꯄꯥꯔꯤ꯫ ꯃꯥ ꯅꯪꯒꯤ ꯀꯅꯥꯅꯣ? ꯑꯗꯨꯒ ꯑꯩꯅ ꯅꯪꯒꯤ ꯀꯅꯥꯅꯣ?" ꯁꯅꯥꯊꯣꯏ, "ꯍꯣꯏ, ꯌꯥꯔꯦꯁꯦ꯫" ꯁꯅꯥꯊꯣꯏ ꯄꯥꯔꯤ ꯎꯔꯛꯏ꯫ "ꯍꯩꯃꯥ, ꯄꯥꯔꯤ ꯂꯥꯛꯑꯦ꯫ ꯑꯩ ꯃꯉꯣꯟꯗ ꯍꯥꯏꯔꯝꯒꯦ꯫" ꯁꯅꯥꯊꯣꯏ ꯄꯥꯔꯤꯒꯤ ꯃꯅꯥꯛꯇ ꯆꯪꯂꯛꯏ꯫ ꯁꯅꯥꯊꯣꯏ, "ꯄꯥꯔꯤ, ꯑꯩ ꯆꯤꯡꯂꯦꯟꯒ ꯂꯥꯛꯑꯒꯦ꯫ ꯃꯥꯒꯤ ꯄꯣꯠ ꯑꯃ ꯂꯩꯃꯤꯟꯅꯔꯨꯁꯦ꯫ ꯑꯩ ꯃꯥꯒꯤ ꯄꯣꯠꯇꯣ ꯂꯩꯃꯤꯟꯅꯔꯨꯔꯒꯦ꯫ ꯅꯪ ꯉꯁꯤꯗꯤ ꯍꯜꯂꯣꯀꯣ꯫" ꯄꯥꯔꯤ ꯈꯔ ꯅꯨꯡꯉꯥꯏꯖꯔꯝꯗꯦ꯫ ꯆꯤꯡꯂꯦꯟ ꯃꯥꯒꯤ ꯕꯥꯏꯛꯇꯨ ꯊꯧꯗꯣꯔꯛꯏ꯫ ꯆꯤꯡꯂꯦꯟ, "ꯂꯥꯛꯑꯣꯗꯅ, ꯗꯥꯔꯂꯤꯡ꯫" ꯁꯅꯥꯊꯣꯏ, "ꯄꯥꯔꯤ, ꯅꯪ ꯁꯥꯎꯔꯅꯨꯀꯣ꯫ ꯑꯩ ꯃꯥꯒ ꯆꯠꯂꯨꯔꯒꯦ꯫" ꯍꯥꯏꯔꯒ ꯆꯤꯡꯂꯦꯟꯒꯤ ꯕꯥꯏꯛ ꯃꯅꯤꯡꯗ ꯅꯞꯈꯤ꯫ ꯄꯥꯔꯤ ꯅꯨꯡꯉꯥꯏꯇ ꯅꯨꯡꯉꯥꯏꯇ ꯍꯟꯈꯤ꯫ ꯁꯅꯥꯊꯣꯏ, "ꯄꯥꯔꯤꯗꯨ ꯁꯥꯎꯅꯤꯡꯉꯝꯒꯗ꯭ꯔꯥ ꯈꯪꯗꯦ꯫" ꯆꯤꯡꯂꯦꯟ, "ꯅꯪꯅ ꯃꯥꯒꯤꯗꯃꯛ ꯑꯗꯨ ꯋꯥꯔꯤꯗꯨꯅ ꯀꯔꯤꯒꯤ? ꯅꯪ ꯃꯗꯨꯒꯤ ꯅꯨꯄꯥꯗꯨꯒ ꯀꯔꯤ ꯃꯔꯤ ꯂꯩꯅꯩ ꯍꯥꯏꯔꯣ?" ꯁꯅꯥꯊꯣꯏ, ꯀꯥꯏꯗꯒꯤꯅꯣ? ꯏꯃꯥꯟꯅꯕꯅꯦ꯫ ꯆꯤꯡꯂꯦꯟ, ꯂꯥꯛꯑꯣ, ꯐꯥꯁ ꯐꯨꯗꯇ ꯆꯪꯉꯨꯁꯦ꯫ ꯑꯩ ꯆꯥꯛ ꯂꯥꯝꯕꯅ ꯌꯥꯗ꯭ꯔꯦ꯫ ꯁꯅꯥꯊꯣꯏ, ꯇꯜꯂꯦ, ꯅꯪ ꯑꯗꯨꯝ ꯆꯪꯉꯨꯔꯣ꯫ ꯑꯩ ꯁꯤꯗ ꯂꯩꯔꯝꯒꯦ꯫ ꯆꯤꯡꯂꯦꯟ, ꯀꯩꯅꯣ? ꯏꯊꯟꯗ ꯀꯃꯥꯏꯅ ꯆꯪꯗꯣꯏꯅꯣ? ꯂꯥꯛꯑꯣ, ꯑꯩꯅꯅꯦ, ꯈꯨꯗꯥꯡ ꯄꯥꯏꯔꯒ ꯆꯤꯡꯗ꯭ꯔꯤꯉꯩꯗ ꯅꯁꯥꯅ ꯈꯪꯅ ꯂꯥꯛꯑꯣ꯫ ꯁꯅꯥꯊꯣꯏ, ꯍꯣꯏꯕ, ꯂꯥꯛꯀꯦꯕ꯫ ꯁꯅꯥꯊꯣꯏ, ꯆꯤꯡꯂꯦꯟ ꯆꯪꯈꯤ꯫ ꯄꯥꯔꯤ ꯋꯥꯈꯜ ꯅꯨꯡꯉꯥꯏꯇ ꯅꯨꯡꯉꯥꯏꯇ ꯒꯥꯔꯤꯗꯨ ꯊꯧꯔꯝꯃꯤ꯫ ꯈꯪꯍꯧꯗꯅ ꯚꯦꯟ ꯑꯃꯅ ꯄꯥꯔꯤꯗ ꯊꯣꯝꯃꯝꯃꯤ꯫ ꯄꯥꯔꯤ ꯁꯣꯔꯣꯛꯇ ꯇꯥꯏ꯫ ꯃꯐꯝꯗꯨꯗ ꯂꯩꯔꯤꯕ ꯃꯤꯁꯤꯡꯗꯨꯅ ꯄꯥꯔꯤꯕꯨ ꯍꯣꯁꯄꯤꯇꯥꯜꯗ ꯄꯨꯈꯠꯂꯝꯃꯤ꯫ ꯊꯔꯣ ꯃꯆꯥꯒꯤ ꯄꯥꯎꯗꯨ ꯇꯥꯔꯝꯃꯤ, ꯑꯗꯨꯒ ꯃꯦꯝꯃꯗ ꯐꯣꯟ ꯇꯧꯔꯝꯃꯤ꯫ ꯃꯦꯝꯃ, ꯏꯆꯦꯝꯁꯤꯅꯤꯅꯦ꯫ ꯏꯆꯦꯝꯁꯤ, ꯀꯩ ꯂꯩꯔꯒꯦ? ꯊꯔꯣ ꯌꯥꯝ ꯄꯥꯈꯠꯅ ꯍꯥꯏꯔꯛꯏ꯫ ꯏꯆꯥ ꯄꯥꯔꯤꯗꯣ ꯂꯝꯕꯤꯗ ꯑꯦꯛꯁꯤꯗꯦꯟ ꯊꯣꯛꯇꯅ ꯔꯤꯝꯁꯇ ꯂꯩꯔꯦ ꯍꯥꯏꯌꯦ꯫ ꯃꯦꯝꯃ, ꯀꯩꯅꯣ ꯍꯥꯏꯁꯤꯕꯣ? ꯏꯕꯨꯡꯉꯣ ꯄꯥꯔꯤꯕꯣ? ꯏꯕꯦꯝꯃ ꯂꯧꯔꯨꯅꯤ ꯆꯠꯈꯤꯕꯅꯦ꯫ ꯏꯕꯦꯝꯃꯗꯤ ꯍꯧꯖꯤꯛ ꯐꯥꯎꯕ ꯍꯜꯂꯛꯇ꯭ꯔꯤ꯫ ꯑꯗꯨꯗꯤ ꯏꯆꯦꯝꯁꯤ, ꯑꯩ ꯂꯥꯛꯅꯕ ꯇꯧꯔꯒꯦ꯫ ꯊꯔꯣ, ꯍꯣꯏ, ꯍꯣꯏ꯫ ꯊꯔꯣ ꯐꯣꯟ ꯊꯝꯈꯤ꯫ ꯆꯤꯡꯂꯦꯟ, ꯁꯅꯥꯊꯣꯏ ꯂꯥꯛꯏ꯫ ꯃꯦꯝꯃꯅ ꯎꯔꯝꯃꯤ꯫ ꯆꯤꯡꯂꯦꯟ, ꯑꯗꯨꯗꯤ ꯑꯩ ꯆꯠꯂꯒꯦꯀꯣ꯫ ꯁꯅꯥꯊꯣꯏ, ꯍꯣꯏ꯫ ꯆꯤꯡꯂꯦꯟ ꯆꯠꯈꯤ꯫ ꯃꯦꯝꯃ, ꯏꯕꯦꯝꯃ, ꯄꯥꯔꯤ ꯂꯥꯛꯇ꯭ꯔꯣ? ꯁꯅꯥꯊꯣꯏ ꯄꯥꯈꯠꯂꯝꯃꯤ, ꯑꯗꯨꯒ ꯍꯥꯏꯔꯛꯏ, ꯏꯃꯥ, ꯂꯥꯛꯑꯦ꯫ ꯏꯃꯥꯟꯅꯕ ꯑꯃꯒꯤ ꯄꯣꯠ ꯂꯩꯃꯤꯟꯅꯔꯨꯁꯦꯅ ꯂꯩꯃꯤꯟꯅꯔꯨꯕꯅꯦ꯫ ꯑꯗꯨꯗ ꯑꯩꯅ ꯄꯥꯔꯤꯗ ꯆꯠꯂꯝꯃꯨ ꯍꯥꯏꯈꯤꯕꯅꯦ꯫ ꯃꯦꯝꯃ, ꯑꯣ, ꯄꯥꯔꯤꯗꯣ ꯍꯧꯖꯤꯛ ꯂꯝꯕꯤꯗ ꯑꯦꯛꯁꯤꯗꯦꯟ ꯊꯣꯛꯇꯅ ꯔꯤꯝꯁ ꯍꯣꯁꯄꯤꯇꯥꯜꯗ ꯂꯩꯔꯦ ꯍꯥꯏ꯫ ꯅꯪꯁꯨ ꯅꯐꯤ ꯅꯔꯣꯜꯒꯗꯣ ꯍꯣꯡꯗꯣꯔꯛꯑꯣ꯫ ꯍꯧꯖꯤꯛꯃꯛ ꯍꯣꯁꯄꯤꯇꯥꯜꯗ ꯆꯠꯀꯗꯧꯔꯤꯕꯅꯤ꯫ ꯁꯅꯥꯊꯣꯏ, ꯄꯥꯔꯤꯕꯣ? ꯏꯃꯥ, ꯑꯩ ꯂꯣꯏꯁꯤꯜꯂꯨꯈꯤꯒꯦ꯫ ꯍꯥꯏꯔꯒ ꯆꯪꯈꯤ꯫